ꯁꯤ ꯑꯝꯇ ꯇꯥꯛꯄꯤꯌꯨ꯫ DC ꯂꯥꯛꯑꯦ꯫ DCꯒ ꯑꯝꯇ ꯑꯃꯨꯛ ꯇꯧꯗꯕ ꯌꯥꯏ꯫ ꯂꯝꯕꯤ ꯁꯦꯝꯐꯝ ꯂꯩꯇꯦ꯫ ꯂꯝꯕꯤ ꯁꯤꯁꯦ ꯂꯝꯕꯤ ꯂꯩꯔꯝꯕ ꯂꯣꯏꯅ ꯈꯣꯞꯆꯜꯂꯛꯏ꯫ ꯁꯤ ꯃꯌꯥꯝꯁꯤꯅ ꯃꯦꯟꯕꯤꯕ꯫ ꯑꯗꯣ ꯑꯩꯈꯣꯏꯕꯨꯅ ꯑꯍꯤꯡ ꯇꯨꯝꯍꯟꯗꯕ, ꯆꯩꯕ, ꯁꯣꯁꯤꯌꯦꯜ ꯃꯦꯗꯤꯌꯥꯗ ꯀꯔꯦꯝꯅꯕ, ꯈꯣꯞꯆꯟꯕꯅ ꯁꯤ꯫ ꯁꯤꯒꯤ ꯆꯥꯎꯈ꯭ꯔꯕ ꯏꯁꯤꯡ ꯆꯦꯟꯐꯝꯁꯤ ꯁꯤꯗꯩꯗ ꯑꯗꯨꯗꯤ ꯑꯩ ꯍꯧꯖꯤꯛ ꯂꯥꯏꯕꯀꯥꯏ ꯊꯨꯝꯃꯤꯕ, ꯅꯥꯒꯥꯔꯝ ꯊꯨꯝꯃꯤꯕ ꯇꯧꯔꯤ ꯃꯌꯥꯝꯁꯦ, because of this, ꯀꯥꯏꯗ ꯏꯁꯤꯡ ꯆꯦꯟꯒꯅꯤ? ꯍꯥ? ꯅꯍꯥꯟꯃꯨꯛ ꯑꯩꯈꯣꯏ ꯃꯌꯥꯝ ꯆꯠꯂ ꯍꯥꯏꯁꯦꯅ ꯇꯧꯗꯥꯏ, ꯅꯥꯒꯥꯔꯝꯅꯦ ꯑꯩ ꯃꯌꯥꯝ ꯄꯨꯜꯂꯒ꯫ ꯍꯣꯏ, ꯁꯥꯔ꯫ ꯂꯣꯏ ꯆꯠꯂ ꯍꯥꯏꯖꯔꯕꯅꯤ, ꯇꯥꯗꯦꯕ ꯀꯅꯥꯝꯇ꯫ ꯑꯗꯒꯤ ꯀꯩꯅꯣꯁꯨ, ꯅꯪꯒꯤ ꯁꯤꯖ, ꯑꯗꯒꯤ ꯔꯥꯖ ꯀ꯭ꯂꯤꯅꯤꯛ, ꯔꯥꯖ ꯃꯦꯗꯤꯁꯤꯇꯤ, ꯑꯗꯨꯁꯨ ꯍꯦꯛꯇ ꯈꯣꯡꯕꯥꯟꯗꯨꯗ ꯄꯤꯂꯔ ꯍꯦꯛꯇ ꯊꯥꯗꯔꯒ ꯁꯥꯏ꯫ ꯍꯟꯗꯛꯀꯤ ꯏꯁꯤꯡꯁꯤꯕꯨꯗꯤ ꯑꯩꯈꯣꯏ ꯑꯦꯛꯁꯇ꯭ꯔꯥ ꯇꯧꯋꯦꯕ, ꯑꯗꯨꯁꯨ ꯑꯦꯛꯁꯇ꯭ꯔꯥ ꯇꯧꯔꯒꯁꯨ ꯑꯁꯨꯛ ꯌꯥꯝ ꯀꯨꯏꯅ ꯊꯦꯡꯊꯅ ꯂꯩꯅꯤꯡꯉꯥꯏ ꯃꯊꯧ ꯇꯥꯗꯦꯕ꯫ ꯅꯍꯥꯟ ꯏꯁꯤꯡꯁꯦ ꯂꯣꯏꯅ ꯆꯦꯟꯊꯈ꯭ꯔꯗꯕꯅꯤ ꯍꯥꯏꯕꯅꯤꯗ꯫ ꯑꯗꯣ ꯆꯦꯟꯗ꯭ꯔꯤꯗꯤ ꯁꯤꯅ ꯑꯗꯨꯝ ꯅꯣꯏ ꯃꯤꯠꯅ ꯎꯔꯕꯁꯦ꯫ ꯆꯦꯟꯐꯝꯁꯤ ꯍꯧꯖꯤꯛ ꯏꯁꯤꯡ ꯆꯦꯟꯐꯝ ꯑꯗꯨꯛ ꯆꯥꯎꯅ ꯂꯩꯔꯝꯕ ꯅꯥꯒꯥ ꯔꯤꯚꯔꯁꯦ ꯍꯧꯖꯤꯛ ꯆꯦꯟꯐꯝ ꯀꯥꯏ ꯂꯩꯒꯦ? ꯐꯨꯠ ꯀꯌꯥꯅꯣ ꯁꯦ, ꯖꯦꯐ꯭ꯔꯤ? ꯄꯤꯛꯄꯅꯦ, ꯁꯥꯔ꯫ ꯐꯨꯠ 9 ꯆꯪꯉ ꯌꯦꯡꯉꯦ꯫ ꯐꯨꯠ 9ꯒꯤ ꯂꯨꯕꯗꯤ ꯈꯔ ꯂꯨꯏ, ꯁꯥꯔ꯫ ꯑꯗꯣ ꯄꯥꯛꯄꯗꯤ ꯌꯥꯝ ꯄꯤꯛꯑꯦ, ꯁꯥꯔ꯫ ꯑꯁꯤꯒꯤ ꯑꯃ ꯎꯔꯤꯁꯤ꯫ ꯄꯥꯛꯄꯗꯤ ꯁꯨꯃꯥꯏꯅ ꯄꯥꯛꯑꯝꯕꯅꯦꯕ꯫ ꯁꯨꯃꯥꯏꯅ ꯄꯥꯛꯑꯝꯕꯅꯦ꯫ ꯍꯥꯟꯅꯒꯤ ꯏꯕꯨꯡꯉꯣ ꯏꯕꯦꯝꯃꯁꯤꯡꯗꯣ ꯍꯧꯖꯤꯛ ꯍꯥꯏꯔꯣꯒ ꯑꯃꯨꯛ ꯍꯥꯟꯅ ꯆꯩ ꯍꯥꯏꯅꯤ꯫ ꯁꯨꯃꯥꯏꯅ ꯍꯟꯖꯤꯜꯂꯒ ꯁꯥꯈꯤꯕꯅꯦꯕ ꯋꯥꯜꯁꯦ꯫ ꯅꯤꯡꯁꯤꯡꯉꯤꯕ꯭ꯔꯥ ꯀꯩꯅꯣ? ꯍꯥꯟꯅ ꯇꯨꯔꯦꯟꯁꯦ ꯋꯥꯜꯁꯦ ꯆꯥꯎꯅ ꯂꯩꯔꯝꯈ꯭ꯔ ꯄꯣꯠꯅꯤ, ꯋꯥꯜ ꯌꯥꯎꯗꯅ꯫ ꯄꯨꯔꯥ ꯑꯗꯣ ꯋꯥꯜ ꯁꯥꯔꯛꯄ ꯀꯥꯟꯗ ꯁꯨꯃꯥꯏꯅ ꯄꯤꯛꯁꯜꯂꯒꯅꯦ, ꯆꯨꯝꯃꯤꯀꯣ? ꯁꯨꯛꯇ ꯄꯤꯛꯑ ꯁꯥꯈꯤꯕꯅꯤ꯫ ꯑꯗꯨꯅ ꯑꯩꯅ ꯍꯦꯛ ꯍꯥꯏꯗꯣ, ꯀꯣꯟꯇ꯭ꯔꯦꯛ ꯑꯣꯔꯤꯌꯦꯟꯇꯦꯠ ꯑꯣꯏꯅ ꯊꯕꯛ ꯇꯧꯕ, ꯃꯤꯁꯟ ꯑꯣꯏꯅ ꯇꯧꯕ, ꯄ꯭ꯔꯣꯖꯦꯛ ꯑꯃ ꯑꯣꯏꯅ ꯄ꯭ꯔꯖꯥꯒꯤ ꯐꯅꯕꯒꯤ ꯇꯧꯕ, ꯊꯤꯀꯥ ꯑꯃ ꯌꯦꯟꯅꯕ ꯌꯥꯅꯕꯒꯤ ꯃꯆꯦꯠ ꯑꯃ ꯁꯨꯛ ꯄꯤꯛꯑ ꯆꯟꯈꯤꯕꯅꯦ꯫ ꯍꯧꯖꯤꯛ ꯁꯤ ꯍꯦꯛ ꯂꯣꯏꯔꯛꯄ ꯌꯦꯡꯉꯣ꯫ ꯑꯗꯨꯅ ꯁꯤꯒꯤ ꯑꯁꯣꯝꯗꯒꯤ ꯑꯩꯒꯤ ꯆꯥꯎꯈ꯭ꯔꯕ ꯍꯩꯉꯥꯡ ꯀꯦꯟꯗ꯭ꯔ, ꯈꯨꯔꯥꯏ ꯁꯣꯝꯗꯒꯤ ꯂꯥꯛꯏꯕ ꯋꯥꯇꯔ ꯕꯣꯗꯤ ꯆꯥꯎꯈ꯭ꯔꯕꯁꯦ, ꯁꯤꯒꯤ ꯋꯥꯇꯔ ꯕꯣꯗꯤꯒꯤ ꯆꯦꯟꯐꯝꯁꯦ ꯁꯨꯃꯥꯏꯅ ꯂꯩꯔꯒꯗꯤ ꯀꯗꯥꯏꯗꯅꯣꯕ? ꯅꯥꯒꯥꯔꯝ ꯊꯨꯝꯃꯣꯏꯗꯕ, ꯂꯥꯏꯃꯈꯥꯏ ꯊꯨꯝꯃꯣꯏꯗꯕꯁꯦ ꯀꯥꯏ? ꯍꯧꯖꯤꯛ ꯀꯩꯅꯣ ꯄꯥꯟꯗꯣꯟꯒ ꯂꯣꯏꯔꯝꯃꯅꯤ꯫ ꯁꯤ ꯇꯥꯏꯅꯤꯇꯣꯠꯀꯤ ꯃꯄꯥꯗꯨ, ꯁꯥꯔ, ꯑꯗꯨꯒꯤ ꯊꯣꯡꯗꯨꯁꯨ ꯅꯦꯝꯕꯅꯤꯅ ꯏꯁꯤꯡ ꯆꯦꯟꯕꯁꯨ ꯌꯥꯝ ꯇꯥꯏꯅꯤꯇꯣꯠꯀꯤꯗꯨꯁꯨ꯫ ꯍꯣꯏ꯫ ꯑꯗꯨꯒꯤꯁꯨ ꯍꯥꯟꯅꯒꯤ ꯃꯇꯝꯗ ꯄꯤꯗꯦꯗ ꯍꯥꯏ꯫ ꯑꯩꯈꯣꯏ ꯏꯕꯥꯅꯤ, ꯑꯩꯈꯣꯏ ꯆꯠꯂꯒ ꯗꯥꯏꯅꯦꯇꯣꯒꯤꯗꯨ ꯌꯦꯡꯉꯒ ꯈꯔ ꯆꯥꯎꯊꯣꯛꯁꯦꯅ ꯇꯧꯔꯨꯕꯅꯦ꯫ ꯑꯗꯨꯁꯨ ꯌꯥꯗ꯭ꯔꯦ꯫ ꯌꯥꯔꯣꯏ, ꯑꯩꯈꯣꯏ ꯌꯥꯗꯕꯈꯩꯗꯨꯗꯤ ꯗꯦꯠꯇ ꯇꯧꯔꯁꯤ꯫ ꯁꯥꯔ, ꯍꯟꯗꯛꯇꯤ ꯁꯤ ꯊꯣꯡꯁꯤꯁꯨ ꯈꯔ ꯋꯥꯡꯗ꯭ꯔꯗꯤ ꯌꯥꯔꯣꯏ꯫ ꯁꯤ ꯑꯩꯈꯣꯏꯅ ꯂꯦꯞꯈꯤꯕꯁꯦ꯫ ꯊꯣꯡꯁꯤꯗꯤ ꯋꯥꯡꯗ꯭ꯔꯁꯨ ꯌꯥꯅꯤꯅꯦ, ꯃꯈꯥꯁꯤ ꯗꯦꯛ ꯇꯨꯊꯗ꯭ꯔꯗꯤ ꯌꯥꯔꯣꯏꯅꯦ꯫ ꯁꯦꯝꯁꯤꯗ ꯊꯣꯡ ꯁꯤꯒꯨꯝꯕꯁꯤꯗꯤ ꯊꯣꯡꯁꯤꯗꯤ ꯇꯥꯃꯣ, ꯑꯣꯟꯂꯤ ꯗ ꯊꯤꯡꯁ ꯑꯩꯅ ꯍꯥꯏꯅꯤꯡꯉꯤꯁꯦ, ꯑꯩꯈꯣꯏ ꯀꯦꯝꯄꯦꯟ ꯑꯃꯁꯨ ꯇꯧꯁꯦꯕ꯫ ꯑꯩꯈꯣꯏ ꯅꯥꯒꯥꯔꯣꯝꯒꯤꯁꯨ, ꯑꯗꯒꯤ ꯂꯥꯏꯔꯪ ꯃꯌꯥꯝ ꯊꯣꯛꯑꯒꯅꯦ, ꯃꯊꯛꯇ ꯂꯩꯕꯁꯤꯡꯁꯦ ꯊꯣꯛꯑꯀꯥꯟꯗ, ꯃꯈꯥꯗ ꯂꯩꯔꯤꯁꯤꯡꯁꯦ ꯀꯦꯝꯄꯦꯟ ꯑꯃ ꯇꯧꯁꯦꯕ꯫ ꯀꯩꯅꯣꯒꯤꯗ, BOCꯒꯤꯗ ꯌꯦꯡꯉꯨꯅꯦ, LICꯒꯤ ꯅꯥꯀꯟꯗꯣ ꯈꯣꯞꯆꯤꯟꯈ꯭ꯔꯦ꯫ LIC ꯅꯥꯀꯟ ꯆꯥꯎꯅ LIC ꯅꯥꯀꯟꯗꯨꯅꯦ, ꯑꯗꯨꯒ ꯑꯗꯩ ꯐꯥꯎꯗꯣꯛꯑꯒ ꯅꯥꯒꯥ ꯅꯂꯥꯒꯤꯗ ꯃꯈꯨꯝ ꯀꯨꯞꯄꯤꯗꯣ, ꯑꯗꯨꯁꯨ ꯄꯤꯁꯛ ꯄꯤꯛꯁꯟꯈ꯭ꯔꯦ꯫ ꯁꯤꯗꯒꯤ ꯂꯥꯛꯏꯕ ꯋꯥꯇꯔ ꯚꯣꯂꯨꯝ ꯃꯌꯥꯝꯁꯦ ꯆꯦꯟꯒꯗꯕꯁꯦ꯫ ꯅꯥꯒꯥ ꯅꯂꯥꯒꯤ ꯆꯦꯟꯕꯁꯦ꯫ ꯆꯥꯎꯅ ꯁꯤꯁꯨ ꯑꯍꯥꯡꯕ ꯃꯌꯥꯝ ꯂꯩꯔꯝꯃꯦ꯫ ꯁꯤꯗꯤ ꯑꯦꯂꯣꯠꯃꯦꯟꯅꯦ ꯍꯥꯏꯅ ꯁꯥꯖꯤꯟꯕ꯫ ꯑꯦꯂꯣꯠꯃꯦꯟ ꯅꯠꯇꯕ? ꯑꯦꯂꯣꯠꯃꯦꯟꯅꯦ ꯍꯥꯏ, ꯑꯗꯨ ꯚꯦꯔꯤꯐꯥꯏꯗꯤ ꯇꯧꯕ ꯉꯝꯗ꯭ꯔꯦ꯫ ꯑꯗꯨꯒ ꯁ꯭ꯋꯥꯏꯁꯤꯅ, ꯁ꯭ꯋꯥꯏꯁꯤꯗꯤ ꯐꯤꯠ 8 ꯄꯥꯛꯀꯗꯕ꯫ ꯍꯧꯖꯤꯛ ꯍꯧꯖꯤꯛ ꯂꯩꯔꯤꯕ ꯁꯤꯒꯤ ꯃꯦꯞꯁꯤꯒꯤ ꯃꯇꯨꯡ ꯏꯟꯅ ꯁꯤ ꯐꯤꯠ 5 ꯄꯥꯛꯀꯗꯕ꯫ ꯁꯤ ꯃꯆꯤꯟꯗꯅ ꯐꯤꯠ 30 ꯄꯥꯛꯀꯗꯕ꯫ ꯁꯤ ꯊꯣꯡ 30 ꯐꯤꯠ꯫ ꯌꯥꯝ ꯆꯥꯎꯅ ꯂꯩꯕꯅꯦ꯫ ꯁꯤꯁꯨ ꯑꯍꯥꯡꯕꯅꯦꯕ꯫ ꯁꯤ ꯈꯥꯛ ꯂꯩꯍꯧꯕꯅꯦ꯫ ꯑꯗꯨꯅ ꯃꯣꯏꯅ ꯄꯇꯥ ꯁꯨꯝꯕꯁꯦ ꯍꯥꯏꯕ ꯊꯨꯒꯥꯏꯕꯗꯣ ꯑꯃꯨꯛ, ꯕꯤꯔꯦꯟꯁꯦ ꯀꯝꯃꯨꯅꯦꯜ ꯑꯣꯏ, ꯕꯤꯔꯦꯟꯁꯦ ꯐꯠꯇꯦ꯫ ꯏꯁꯤꯡ ꯆꯥꯎꯔꯀꯥꯟꯗ ꯁꯨꯝ ꯕꯤꯔꯦꯟ ꯑꯃꯨꯛ ꯆꯩꯕ꯫ ꯏꯁꯤꯡ ꯆꯪꯐꯝꯁꯨ ꯂꯣꯏ ꯈꯣꯞꯆꯤꯟꯕ꯫ ꯏꯁꯤꯡꯗꯤ ꯀꯝꯃꯨꯅꯦꯜ ꯑꯣꯏ꯫ ꯍꯣꯏꯅꯦ, ꯏꯁꯤꯡ ꯐꯥꯎꯗꯤ ꯁꯤꯒꯤ ꯁꯤꯗꯁꯨ ꯃꯆꯥ ꯑꯃꯁꯨ ꯂꯩꯔꯤꯕ ꯐꯥꯁ ꯂꯩ, ꯂꯩ꯫ ꯅꯠꯇꯦ, ꯑꯗꯨꯅꯅꯦ ꯗꯥꯏꯅꯥ, DCꯁꯨ ꯌꯥꯎꯔꯦ, ꯀꯩꯅꯣꯁꯨ ꯌꯥꯎꯔꯦ, ꯁꯦꯀ꯭ꯔꯦꯇꯔꯤꯁꯨ ꯌꯥꯎꯔꯦ꯫ ꯍꯦꯛ ꯂꯣꯏꯕꯒꯅꯦ, ꯍꯦꯃꯥꯗꯣ ꯌꯦꯡꯉꯨꯅꯨ꯫ ꯑꯗꯒꯤ ꯀꯩꯅꯣꯗꯒꯤ ꯍꯧꯕꯤꯔꯣ, ꯑꯩ ꯀꯩꯅꯣꯗꯒꯤ꯫ ꯇꯨꯝꯕꯩ ꯊꯣꯡ꯫ ꯇꯨꯝꯕꯩ ꯊꯣꯡꯗꯨꯗꯒꯤ ꯍꯧꯔꯒꯅꯦ, ꯂꯣꯏꯅ ꯁꯥꯖꯤꯜꯂꯤꯕ ꯃꯌꯥꯝꯁꯦ ꯄꯨꯂꯞ ꯅꯪ ꯇꯛꯈꯥꯏꯔꯒꯅꯦ, ꯍꯧꯖꯤꯛ ꯍꯣꯠꯅꯔꯒ ꯁꯤ ꯍꯦꯛ ꯁꯤ ꯈꯤꯇꯪ ꯊꯦꯡꯅꯔꯁꯤꯀꯣ꯫ ꯊꯕꯛ ꯇꯧꯁꯤ꯫ ꯌꯥꯏꯃ, ꯍꯧꯖꯤꯛ ꯐꯔꯦ, ꯁꯤꯅ ꯁꯤ ꯑꯣꯏꯔꯦ꯫ ꯍꯧꯖꯤꯛ ꯀꯔꯤꯅꯣ ꯏꯃꯤꯗꯤꯌꯦꯠꯁꯦ ꯀꯔꯤꯅꯣ? ꯏꯃꯤꯗꯤꯌꯦꯠ ꯏꯁꯤꯡ ꯁꯤꯊꯅꯕꯁꯦ꯫ ꯃꯌꯥꯝ ꯁꯨꯃꯥꯏꯅ ꯁꯨꯝ ꯂꯩꯕ ꯌꯥꯔꯣꯏ꯫ ꯁꯤ ꯀꯥꯟꯗꯣꯟꯗꯨꯁꯨ ꯂꯣꯏ ꯊꯨꯝ ꯂꯩꯔꯦ꯫ BOCꯒꯤ ꯎꯄꯨꯗꯣ, BOCꯒꯤ ꯎꯄꯨ, MPSCꯒꯤ ꯃꯅꯤꯄꯨꯔ ꯄꯕ꯭ꯂꯤꯛ ꯁꯥꯔꯚꯤꯁ ꯀꯃꯤꯁꯟꯒꯤ ꯍꯥꯏꯅꯕꯗꯨꯗ ꯄꯥꯏꯞ ꯁꯨꯃꯥꯏꯅ ꯏꯁꯤꯡ ꯄꯥꯏꯞ ꯄꯤꯔ ꯄꯨꯊꯣꯛꯄ꯫ ꯑꯗꯨꯁꯨ ꯅꯠꯇꯦ ꯐꯦꯛꯇꯔꯁꯦ꯫ ꯁꯤꯗꯒꯤ ꯆꯠꯂꯦꯀꯣ, ꯐꯨꯠ 9 ꯈꯛꯇꯅꯦ ꯄꯥꯏꯔꯤꯁꯦ ꯃꯈꯥꯁꯦ꯫ ꯑꯗꯨꯒ ꯐꯥꯁꯃꯔ ꯃꯅꯨꯡ ꯆꯪꯉꯦꯕ꯫ ꯐꯥꯁꯃꯔꯁꯦ ꯄꯤꯛꯇ꯭ꯔꯨ ꯄꯤꯛꯑꯦ꯫ ꯐꯨꯠ ꯃꯆꯥ ꯈꯛꯇꯅꯦ ꯆꯠꯂꯤꯁꯦ꯫ ꯇꯝꯄꯥꯛꯀꯤ ꯁꯣꯔꯣꯛ ꯂꯩ꯫ ꯑꯗꯨꯗ ꯆꯤꯡꯉꯀꯥꯟꯗ ꯑꯃꯨꯛ ꯁꯨꯃꯥꯏꯅ ꯄꯨꯊꯔꯒ ꯑꯃꯨꯛ ꯁꯨꯃꯥꯏꯅ ꯆꯠꯄꯅꯦ꯫ ꯑꯗꯨꯅ ꯌꯥꯝ ꯄꯤꯛꯃꯟꯈꯤꯕꯅꯤꯅ ꯇꯥꯃꯣ ꯁꯤ ꯏꯝꯐꯥꯜ ꯃꯅꯨꯡꯒꯤꯗꯨꯗꯤ ꯆꯥꯎꯊꯣꯛꯍꯟꯕ ꯌꯥꯔꯣꯏꯗ꯭ꯔꯥ? ꯍꯧꯖꯤꯛꯇꯤ ꯀꯗꯥꯏ ꯏꯁꯤꯡ ꯃꯅꯨꯡꯗ ꯀꯃꯥꯏꯅ ꯇꯧꯕ? ꯍꯌꯦꯡ ꯁꯤ ꯍꯦꯛ ꯂꯣꯏꯕꯒ ꯁꯤꯒꯤ ꯗ꯭ꯔꯦꯟꯁꯤꯡꯁꯦ ꯑꯝꯇ ꯂꯣꯏ ꯀꯣꯠꯊꯣꯛꯑꯒ ꯑꯃꯨꯛ ꯅꯧꯅ ꯈꯔ ꯂꯨꯊꯁꯦꯕ꯫ ꯍꯧꯖꯤꯛꯀꯤ ꯑꯣꯏꯅ ꯀꯩꯅꯣ? ꯍꯧꯖꯤꯛꯀꯤ ꯑꯣꯏꯅ ꯇꯧꯕ ꯌꯥꯔꯤꯁꯦ, ꯉꯔꯥꯡ ꯇꯥꯃꯣꯅ ꯄꯟꯕ ꯑꯥꯒꯤ ꯃꯊꯛꯀꯤꯗꯣ, ꯑꯗꯨꯗꯤ ꯃꯅꯨꯡꯗꯗꯤ ꯆꯪꯕꯒꯤ ꯎꯄꯥꯏ ꯂꯩꯇꯦ꯫ ꯑꯗꯨꯅ ꯒ꯭ꯌꯥꯁ ꯑꯣꯏꯅ ꯅꯨꯡꯁꯤꯠ ꯆꯪꯖꯅꯕ ꯈꯔ ꯍꯥꯞꯆꯤꯜꯂꯒ ꯉꯥꯏꯔꯦ꯫ ꯑꯗꯨ ꯅꯠꯇꯅ ꯎꯄꯥꯏ ꯂꯩꯇꯦ꯫ ꯅꯥꯒꯥ ꯅꯥꯂꯥ ꯀꯩꯅꯣ ꯇꯧꯔꯤ꯫ ꯅꯥꯒꯥ ꯅꯥꯂꯥꯁꯦ ꯍꯥꯟꯅ ꯁꯨꯃꯥꯏꯅ ꯄꯥꯛꯑꯝꯃꯤꯗ꯫ ꯃꯁꯤ ꯃꯣꯏꯅ ꯍꯟꯗꯛ ꯑꯩꯈꯣꯏꯒꯤ ꯃꯇꯝꯗ ꯆꯪꯉꯀꯥꯟꯗ ꯁꯨꯃꯥꯏꯅ ꯏꯁꯤꯡ ꯑꯗꯨꯒ ꯀꯨꯞꯁꯤꯟꯈꯤꯕ꯫ ꯑꯗꯨꯒ ꯀꯨꯞꯁꯜꯂ ꯌꯥꯔꯦ, ꯀꯨꯞꯁꯟꯕ ꯌꯥꯔꯦ꯫ ꯁꯤ ꯏꯆꯝ ꯆꯝꯅ ꯁꯤ ꯊꯣꯡꯁꯤꯅꯤ ꯄꯥꯏꯔꯦ ꯈꯜꯂꯁꯦꯕ꯫ ꯍꯧꯖꯤꯛ ꯅꯪꯅ ꯃꯅꯨꯡꯗ ꯁꯦꯡꯗꯣꯏꯁꯦ ꯃꯤꯅꯗꯤ ꯁꯦꯡꯉꯝꯃꯣꯏꯗꯣꯏꯅꯦꯕ, ꯃꯦꯆꯤꯟꯅ ꯁꯦꯡꯗꯣꯏꯅꯦꯕ꯫ ꯑꯗꯣ ꯍꯣꯜꯗꯨ ꯃꯄꯥꯗꯨ ꯈꯛꯇꯅꯦ ꯃꯅꯨꯡꯗ ꯁꯨꯃꯥꯏꯅ ꯈꯨꯠ ꯊꯤꯡꯖꯤꯜꯂ ꯆꯤꯡꯕꯗꯤ ꯌꯥꯕ ꯅꯠꯇꯦꯕ꯫ 20 ꯐꯤꯠꯀꯤ ꯑꯃ ꯀꯛꯑꯦꯅ ꯈꯜꯂꯁꯦꯕ, ꯁ꯭ꯇ꯭ꯔꯦꯆꯁꯤꯒ ꯑꯁꯥꯡꯕꯗꯨꯃ ꯑꯄꯥꯛꯄꯗꯨ ꯂꯩꯖꯔꯒ, ꯑꯄꯥꯛꯄꯗꯨ 20 ꯐꯤꯠ ꯑꯃ, ꯑꯗꯨ ꯃꯄꯥꯗꯨ ꯈꯛꯇꯅꯦꯕ꯫ ꯑꯗꯨ ꯃꯄꯥꯗꯣ ꯁꯣꯝ ꯅꯥꯀꯟꯒꯤ ꯀꯩꯅꯣꯔꯣꯝꯗ, LIC ꯔꯣꯝꯗꯒꯤ ꯁꯨꯃꯥꯏꯅ ꯐꯥꯎꯖꯤꯜꯂꯛꯄ ꯃꯄꯥꯗꯣ ꯑꯗꯨ ꯈꯛꯇꯅꯦꯕ ꯀꯛꯑꯒ ꯁꯦꯡ ꯌꯥꯗꯣꯏꯁꯦ꯫ ꯑꯗꯨꯗꯩꯗꯨꯗ ꯑꯩꯈꯣꯏꯅ ꯉꯁꯥꯏ JCBꯒꯤ ꯇꯥꯌꯔꯗꯣ ꯁꯨꯃꯥꯏꯅ ꯋꯥꯡꯉꯦꯕ, ꯐꯨꯠ 4 ꯈꯔ ꯍꯦꯟꯅ ꯋꯥꯡꯉꯦ꯫ ꯑꯗꯨꯝ ꯇꯥꯌꯔ ꯃꯔꯤ ꯄꯨꯜꯂꯁꯨ ꯃꯐꯝꯗꯨꯅ ꯆꯥꯎꯅ ꯍꯣ ꯂꯩꯕꯅꯤꯅ ꯀꯔꯤꯅ ꯆꯤꯡꯗꯣꯏꯅꯣ? ꯑꯗꯨꯅꯦ ꯁꯤ ꯑꯩꯈꯣꯏꯒꯤ ꯌꯥꯝ ꯀꯛꯄ ꯌꯥꯔꯒꯅ ꯀꯛꯄ ꯌꯥꯔꯒ ꯁꯥꯡꯇꯣꯛꯑꯦꯗꯅ꯫ ꯑꯗꯒꯤ ꯀꯛꯄ ꯌꯥꯕ ꯁꯥꯡꯇꯣꯛꯑꯒ ꯖꯒꯥ ꯖꯒꯥꯗꯣ ꯃꯇꯦꯛ ꯃꯇꯦꯛ ꯁꯦꯡꯉꯒ꯫ ꯅꯥꯎꯕ ꯇꯣꯟ, ꯀꯛꯄꯗꯤ ꯌꯥꯅꯤ, ꯊꯥꯡꯇꯣꯛꯄꯗꯤ ꯌꯥꯔꯔꯣꯏ꯫ ꯔꯣꯛ ꯕ꯭ꯔꯦꯀꯔꯅ ꯊꯨꯒꯥꯏꯕ ꯍꯥꯏꯁꯦ ꯂꯣꯏꯅ ꯀꯥꯏꯒꯗꯕꯅꯤ꯫ ꯑꯗꯨꯅ ꯃꯆꯦꯠꯇꯣ ꯑꯗꯨꯝ ꯀꯛꯄꯗꯣ ꯌꯥꯔꯣꯏ꯫ ꯀꯛꯑꯒ ꯊꯥꯡꯇꯣꯛꯄ ꯌꯥꯔꯣꯏꯕ꯫ ꯍꯥꯏꯗꯤ ꯂꯣꯏ ꯁꯧꯖꯤꯜꯂ ꯂꯩꯔꯤꯕ ꯂꯣꯏ ꯄꯨꯝꯍꯩꯅꯦꯕ ꯑꯩꯈꯣꯏ ꯌꯦꯡꯉꯦꯕ꯫ ꯅꯨꯃꯤꯠ ꯀꯌꯥꯅꯤ? ꯀꯩꯅꯣ ꯈꯪꯗꯦꯗ꯫ ꯍꯧꯖꯤꯛ ꯁꯣꯝꯗ ꯂꯩꯔꯦ ꯁꯥꯔ꯫ ꯍꯧꯖꯤꯛ ꯉꯔꯥꯡ ꯑꯩꯈꯣꯏꯅ ꯃꯆꯤꯟ ꯑꯃ ꯀꯣꯛꯂꯝꯕꯗꯣ, ꯑꯗꯨꯒꯤ ꯂꯦꯚꯦꯜꯗꯣ ꯃꯅꯨꯡꯗ ꯀꯔꯦꯟꯁꯦ ꯌꯦꯡꯕ ꯃꯇꯝꯗ ꯌꯥꯝ ꯀꯟꯅ ꯆꯦꯜꯂꯤꯑꯕ꯫ ꯑꯗꯨꯒꯤ ꯀꯔꯦꯟꯒꯤ ꯁ꯭ꯄꯤꯠꯇꯣ ꯁꯤꯁꯨ ꯍꯧꯖꯤꯛ ꯃꯦꯆꯤꯟꯁꯤꯗ ꯊꯥꯗꯔ ꯌꯦꯡꯕꯗ ꯃꯥꯒꯤ ꯀꯔꯦꯟꯒꯤ ꯐ꯭ꯂꯣꯁꯦ ꯈꯪꯒꯅꯦꯕ꯫ ꯅꯝꯕꯨꯜꯒ ꯅꯥꯒꯥ ꯅꯥꯂꯥꯒꯁꯤ ꯍꯥꯏꯠꯁꯦ ꯅꯝꯕꯨꯜꯅ ꯅꯦꯝꯃꯤꯕ꯫ ꯅꯝꯕꯨꯜ ꯄꯀꯥ ꯅꯦꯝꯃꯤ꯫ ꯅꯦꯝꯃꯤ꯫ ꯑꯗꯨꯅꯤꯗ ꯑꯩꯅ ꯅꯝꯕꯨꯜꯒꯤ ꯅꯦꯝꯃꯤꯕ ꯂꯦꯚꯦꯜꯁꯤꯗ ꯅꯝꯕꯨꯜꯁꯤ ꯁꯨꯃꯥꯏꯅ ꯋꯥꯡꯈꯠꯂꯛꯄ ꯃꯇꯝꯗ ꯏꯁꯤꯡ ꯆꯤꯡꯈꯠꯂꯛꯀꯅꯤ꯫ ꯑꯗꯨꯅ ꯅꯝꯕꯨꯜꯗ ꯇꯥꯕ ꯅꯥꯒꯥ ꯅꯥꯂꯥꯒꯤ, ꯅꯥꯒꯥ ꯔꯤꯚꯔꯒꯤ ꯅꯝꯕꯨꯜꯗ ꯇꯥꯕ ꯖꯒꯥꯁꯦ ꯁꯤ ꯁ꯭ꯇꯦꯒꯅꯦꯟ ꯑꯣꯏꯅ ꯂꯩꯕ ꯖꯒꯥꯁꯤ ꯁꯨꯃꯥꯏꯅ ꯇꯧꯁꯤ, ꯑꯃꯈꯛ ꯇ꯭ꯔꯥꯌꯦꯜ ꯑꯣꯏꯅ ꯌꯦꯡꯁꯦꯗꯤ, ꯑꯩꯈꯣꯏ ꯅꯍꯥꯟ ꯊꯣꯡ ꯍꯦꯛ ꯃꯈꯣꯡꯒꯤꯗ ꯂꯧꯊꯣꯛꯄ ꯑꯃ ꯃꯈꯣꯡꯁꯦ, ꯁꯤ ꯑꯩꯈꯣꯏꯒꯤ ꯃꯍꯨꯠꯀꯤ ꯁꯨꯃꯥꯏꯅ, ꯀꯩꯅꯣꯒꯤ ꯃꯍꯨꯠꯀꯤ ꯁꯨꯃꯥꯏꯅ ꯁ꯭ꯂꯦꯞ ꯑꯃ ꯀꯨꯝꯊꯔꯒ ꯃꯈꯥꯗ ꯑꯟꯗꯔꯒ꯭ꯔꯥꯎꯟ ꯄꯥꯔꯀꯤꯡ ꯁꯥꯅꯤ ꯇꯧꯕꯒꯤ ꯅꯥꯀꯟꯗ ꯑꯃ ꯈꯥꯖꯤꯜꯂ ꯂꯩꯕꯗꯣ, ꯑꯗꯨꯒꯤꯗꯨꯃ ꯍꯥꯟꯅ ꯁꯦꯡꯉꯁꯦ꯫ ꯑꯗꯨꯒ ꯄꯥꯏꯞ ꯑꯆꯧꯕ, ꯑꯗꯨꯒꯤ ꯆꯥꯎꯕ ꯄꯥꯏꯞ ꯑꯍꯨꯝꯁꯦ ꯑꯃ ꯂꯩꯌꯦ꯫ ꯑꯗꯨꯒ ꯊꯪꯒꯥꯜ ꯕꯖꯥꯔꯒꯤ ꯆꯦꯟꯊꯣꯛꯇꯕꯤꯗ ꯑꯗꯨꯗ ꯁ꯭ꯋꯤꯆ ꯊꯥꯕ ꯑꯃ ꯌꯥꯎꯋꯦꯕ꯫ ꯑꯗꯨꯒꯤ ꯁ꯭ꯋꯤꯆ ꯊꯥꯕꯗꯣ ꯐꯤꯛꯁ ꯇꯧꯁꯤꯟꯕꯒꯤ ꯆꯦꯟꯊꯣꯛꯇꯕꯤ ꯋꯦꯜꯗꯤꯡ ꯇꯧꯔꯝꯃꯦꯕ꯫ ꯑꯗꯨ ꯌꯦꯡꯉꯨꯔꯁꯤ꯫ ꯑꯗꯨꯅ ꯉꯔꯥꯡ ꯑꯩꯈꯣꯏꯅ ꯑꯇꯣꯞꯄ ꯅꯥꯀꯟ ꯐꯨꯠꯂꯒ ꯊꯥꯗꯣꯛꯈꯤꯕꯅꯦꯕ ꯊꯪꯒꯥꯜ ꯕꯖꯥꯔꯒꯤ꯫ ꯑꯗꯨꯒꯤ ꯖꯒꯥꯗꯨ ꯀꯣꯊꯣꯛꯑꯒ ꯑꯗꯨꯗꯩꯗꯤ ꯈꯤꯇꯪ ꯂꯨꯅ ꯑꯃꯨꯛ ꯁꯦꯡꯗꯣꯛꯑꯕ꯫ ꯑꯗꯩ ꯈꯔ ꯂꯥꯛꯑꯒ ꯅꯍꯥꯟꯒꯤ ꯃꯪꯒꯤ ꯍꯦꯛ ꯃꯅꯥꯛꯀꯤꯗꯣ, ꯑꯗꯨ ꯑꯃꯨꯛ ꯁꯦꯀꯦꯟ ꯔꯥꯎꯟ ꯑꯃꯨꯛ ꯀꯣꯠꯂꯕ꯫ ꯑꯗꯨ ꯑꯃ, ꯑꯗꯨ ꯃꯔꯤꯅꯦꯕ ꯂꯩꯔꯤꯁꯦ꯫ ꯑꯗꯨ ꯉꯜꯂꯤꯉꯩꯗ ꯇꯧꯔꯨꯔꯦꯅ ꯆꯠꯂꯨꯔꯦ꯫ ꯑꯩꯈꯣꯏꯁꯨ ꯂꯥꯛꯑꯦ꯫ ꯍꯧꯖꯤꯛꯇꯤ ꯉꯁꯤꯗꯤ ꯃꯦꯆꯤꯟ ꯀꯥꯏ ꯀꯥꯏ ꯂꯩꯔꯤꯒꯦ? ꯁꯤ ꯋꯥꯏꯁꯜꯂ ꯂꯣꯏ ꯄꯨꯔꯦ꯫ ꯋꯥꯏꯁꯜ ꯕꯦꯔꯥ ꯂꯩꯕ꯭ꯔꯣ? ꯊꯣꯡꯁꯦ ꯃꯆꯥ ꯃꯆꯥꯗꯤ ꯑꯩꯈꯣꯏ ꯀꯩꯅꯣ ꯈꯨꯗꯤꯡꯒꯤ ꯁꯥꯕꯅꯤꯅ ꯃꯈꯥꯗ ꯄꯥꯏꯞ ꯄꯨꯔꯒ ꯂꯣꯏꯅ ꯊꯝꯕ ꯍꯥꯏꯇꯥꯔꯦ꯫ ꯋꯥꯏꯁꯦꯜꯁꯦ ꯃꯥ ꯀꯩꯁꯥꯝꯄꯥꯠ ꯀꯩꯁꯨ ꯉꯔꯥꯡ ꯁꯤꯖꯤꯟꯅꯕ ꯋꯥꯏꯁꯦꯜ ꯁꯤ ꯃꯔꯨ ꯑꯣꯏ꯫ ꯑꯗꯨ ꯑꯗꯨꯝ ꯁꯤ ꯏꯁꯤꯡ ꯂꯩꯔꯕꯅꯤꯅ ꯑꯔꯣꯏꯕ ꯂꯩꯉꯥꯛ ꯑꯗꯨꯒ ꯑꯥꯗ ꯀꯌꯥ ꯂꯩꯔꯤꯒꯦ? ꯇꯔꯨꯛ ꯅꯠꯇ꯭ꯔꯣ? ꯑꯥꯗꯩ ꯂꯧꯔꯗꯤ ꯀꯨꯏ ꯆꯪꯅꯤꯗ꯫ ꯑꯗꯨꯅ ꯍꯦꯟꯅ ꯊꯨꯗꯣꯏꯔꯣ, ꯆꯞ ꯃꯥꯟꯅꯩ꯫ ꯁꯤꯅ ꯂꯩꯔꯛ ꯃꯅꯨꯡ ꯑꯣꯏꯕꯅꯤꯅ ꯍꯥꯡꯗꯣꯛ ꯍꯥꯡꯖꯤꯟ ꯌꯥꯝ ꯄ꯭ꯔꯣꯕ꯭ꯂꯦꯝ꯫ ꯑꯗꯨꯃꯥꯏꯅ ꯇꯧꯔꯣꯅꯦ꯫ ꯑꯗꯨ ꯋꯥꯏꯔꯣꯅꯦ, ꯇꯦꯂꯔ ꯑꯅꯤꯃꯨꯛ ꯋꯥꯏꯔꯣꯅꯦ꯫ ꯋꯥꯏꯔꯒ ꯇꯦꯂꯔꯗꯨ ꯁꯠ ꯂꯥꯎ ꯊꯥꯡꯗꯣꯛꯑꯁꯦ꯫ ꯑꯩꯈꯣꯏꯗꯤ ꯌꯥꯗ꯭ꯔꯦ ꯅꯠꯇ꯭ꯔꯣ? ꯍꯥꯟꯅ ꯁꯤ ꯇꯦꯂꯔ ꯋꯥꯏꯔꯣ꯫ ꯃꯤꯁꯤꯡꯗꯤ ꯀꯗꯥꯏꯗ ꯂꯩ? ꯀꯩꯅꯣ? ꯅꯠꯇꯦ, ꯑꯁꯥꯡꯕꯗꯣ꯫ ꯑꯗꯨ ꯑꯃꯅꯤꯗ ꯑꯩꯗꯤ ꯁꯤ ꯀꯌꯥꯅꯣ? ꯑꯩꯈꯣꯏ ꯉꯔꯥꯡ ꯕꯣꯔꯥ ꯑꯗꯒꯤ ꯋꯥꯌꯔ ꯀꯩꯅꯣꯁꯦ ꯂꯣꯏ ꯃꯀꯣꯛ ꯊꯣꯛꯂꯦ꯫ ꯁꯤꯒꯤ ꯁꯦꯛꯁꯟꯁꯤꯗ ꯁꯤꯗꯗꯤ ꯁꯤꯖꯤꯟꯅꯗ꯭ꯔꯁꯨ ꯑꯥꯗ ꯀꯩꯅꯣ ꯇꯧꯕ LIC ꯈꯔ ꯀꯩꯅꯣꯗꯣ, ꯃꯈꯨꯝ ꯑꯍꯨꯝꯗꯣ, ꯁꯦꯡꯉꯒ ꯌꯦꯡꯉꯁꯦ꯫ ꯑꯗꯒꯤꯅꯦ, ꯗ꯭ꯔꯤꯡꯀꯤꯡ ꯋꯥꯇꯔ ꯄꯤꯕꯤꯕ, ꯑꯗꯨꯒ ꯂꯣꯏꯅꯃꯛ ꯊꯣꯡꯒꯤ ꯌꯣꯠ ꯑꯃ ꯂꯩꯕꯅꯦꯕ ꯑꯩꯉꯣꯟꯗ, ꯐꯨꯠ 10 ꯄꯥꯛꯄ꯫ ꯑꯗꯨ ꯅꯣꯏ ꯑꯩꯅ ꯍꯥꯏꯕꯗꯨ ꯎꯔꯦꯀꯣ? ꯑꯩꯅ ꯉꯁꯥꯏ ꯏꯕꯥꯅꯤ ꯉꯁꯥꯏ ꯌꯨꯝꯗ ꯍꯥꯏꯅꯕꯗꯣ ꯂꯣꯏ ꯁꯨꯃꯥꯏꯅ ꯄꯤꯛꯁꯜꯂꯛꯑꯦ ꯍꯥꯏꯕ꯫ ꯗ꯭ꯔꯦꯟꯗꯨ ꯁꯨꯃꯥꯏꯅ ꯄꯥꯛꯁꯤꯜꯂꯛꯀꯗꯕꯗꯨꯗ ꯌꯨꯝ ꯁꯥꯖꯤꯜꯂꯤ ꯃꯌꯥꯝꯗꯣ꯫ ꯉꯥꯏꯈꯣ, ꯉꯥꯏꯈꯣ, ꯁꯦ꯫